ꯃꯌꯥꯝ, ꯉꯔꯥꯡꯒꯤ ꯌꯣꯡꯆꯥꯛꯀ ꯑꯂꯨꯒ ꯍꯋꯥꯏ ꯃꯨꯕꯤꯒꯗꯣ ꯍꯧꯖꯤꯛ ꯑꯩꯈꯣꯏ ꯏꯅꯥꯎꯅꯨꯄꯤ ꯂꯥꯛꯇꯣꯔꯤꯕꯀꯣ, ꯑꯗꯨꯗꯨꯒꯤ ꯑꯩ ꯁꯤ ꯏꯔꯣꯟꯅꯕ ꯁꯦꯝ ꯁꯥꯗꯣꯏꯅꯦ꯫ ꯍꯧꯖꯤꯛ ꯁꯦꯝꯕ ꯂꯣꯏꯔꯦ꯫ ꯌꯣꯡꯆꯥꯛꯁꯦ ꯈꯦꯠꯄ ꯌꯥꯗ꯭ꯔꯦꯀꯣ, ꯈꯦꯠꯄ ꯃꯇꯝꯗꯀꯣ ꯁꯨꯃꯥꯏꯅ ꯑꯣꯏꯅ ꯇꯧꯔꯦ꯫ ꯇꯨ, ꯁꯨꯃꯥꯏꯅ ꯑꯣꯏꯅ ꯇꯧꯔꯦ꯫ ꯑꯗꯨꯗꯨꯅ ꯂꯣꯛꯂꯩ ꯑꯀꯪꯕꯁꯦ ꯌꯥꯝꯗ꯭ꯔꯦ, ꯈꯤꯇꯪ ꯑꯣꯏꯅ ꯍꯥꯞꯄꯦ꯫ ꯑꯗꯣ ꯍꯧꯖꯤꯛ ꯏꯅꯥꯎꯄꯤ ꯌꯧꯔꯛꯈ꯭ꯔꯦ, ꯏꯔꯣꯝꯕꯁꯤ ꯂꯩꯔꯦ꯫ ꯑꯗꯣ ꯌꯦꯟ ꯉꯥ ꯀꯩꯀꯩ ꯑꯝꯇ ꯆꯥꯅꯤꯡꯗꯦ ꯍꯥꯏꯌꯦ, ꯏꯔꯣꯝꯕꯒꯨꯝꯕ꯫ ꯉꯔꯥꯡ ꯊꯔꯣꯏ ꯂꯩꯆꯠꯂꯤꯅ ꯊꯔꯣꯏ ꯌꯥꯎꯔꯝꯗ꯭ꯔꯦꯅ ꯍꯋꯥꯏ ꯊꯣꯡꯕ ꯌꯧꯔꯛꯄꯒꯗꯣ ꯚꯤꯗꯤꯑꯣ ꯅꯝꯍꯧꯗꯦ꯫ ꯑꯉꯥꯡꯈꯩ ꯆꯥꯈ꯭ꯔꯦ꯫ ꯁꯤꯗꯅ ꯅꯣꯡꯃꯪꯈꯥ ꯑꯣꯏꯅ ꯀꯥꯡꯉꯧ ꯉꯧꯕꯤꯔꯦꯀꯣ, ꯃꯩꯇꯩꯒꯤ ꯉꯥꯛꯇ ꯑꯣꯏꯅ ꯆꯥꯅꯤꯡꯉꯦ ꯍꯥꯏꯅ꯫ ꯃꯌꯥꯝ ꯁꯤꯗ ꯂꯩꯔꯦ꯫ ꯚꯤꯗꯤꯑꯣ ꯅꯝꯕꯗ ꯑꯦꯂꯔꯖꯤ ꯑꯣꯏꯕꯅꯤ ꯍꯧꯖꯤꯛ ꯂꯥꯛꯏꯁꯦ꯫ ꯑꯩ ꯏꯅꯥꯎꯄꯤꯁꯦ ꯃꯥ ꯌꯥꯎꯕ ꯇꯜꯂꯦ ꯑꯗꯨꯝ ꯍꯥꯏꯕ꯫ ꯁꯤꯗ ꯂꯩꯔꯦ ꯑꯩꯈꯣꯏꯅ ꯍꯋꯥꯏ ꯈꯪꯕ꯭ꯔꯥ, ꯄꯨꯈꯝꯗ ꯑꯗꯨꯝ ꯄꯨꯂꯞ ꯄꯨꯂꯞꯀ ꯆꯥꯁꯟꯕ꯫ ꯑꯗꯣ ꯍꯋꯥꯏ ꯊꯣꯡꯕꯁꯦ ꯁꯤ ꯑꯁ ꯈꯪꯗꯦ, ꯍꯋꯥꯏ ꯊꯣꯡꯕ ꯁꯨꯝ ꯍꯩꯖꯤꯜꯂꯒꯦ, ꯑꯩꯒꯤ ꯁꯔꯨꯛꯅꯤꯅ ꯑꯗꯨꯝ ꯍꯩꯖꯤꯜꯂꯒꯦ꯫ ꯁꯤ ꯂꯩꯔꯦ ꯍꯋꯥꯏ ꯊꯣꯡꯕꯒ, ꯁꯤꯅ ꯅꯣꯡꯃꯪꯈꯥ ꯉꯧꯕ꯫ ꯅꯣꯡꯃꯪꯈꯥꯁꯦ ꯇꯨ ꯀ꯭ꯔꯦꯝ ꯀ꯭ꯔꯦꯝ ꯂꯥꯎꯅ, ꯀ꯭ꯔꯦꯝ ꯀ꯭ꯔꯦꯝ ꯂꯥꯎꯅ ꯉꯧꯔꯤꯅꯦ꯫ ꯑꯗꯣ ꯍꯥꯎꯋꯦ꯫ ꯃꯌꯥꯝ ꯍꯥꯎꯕ꯭ꯔꯣ? ꯍꯥꯎꯋꯦ꯫ ꯚꯤꯗꯤꯑꯣ ꯅꯝꯒꯦ? ꯅꯝꯕ ꯌꯥꯗꯦ꯫ ꯍꯥꯎꯕ ꯁꯤꯗꯣꯔꯦ꯫ ꯍꯥꯎꯕꯅꯗꯤ ꯁꯤꯗꯣꯔꯦ, ꯚꯤꯗꯤꯑꯣ ꯅꯝꯕ ꯌꯥꯗꯦ꯫ ꯑꯩꯒꯤ ꯕꯣꯝꯁꯤ ꯂꯩ ꯇꯨ ꯕꯣꯝ꯫ ꯃꯌꯥꯝ ꯑꯗꯨꯗꯤ ꯆꯥꯛ ꯆꯥꯈꯤꯒꯦ꯫ ꯍꯧꯖꯤꯛ ꯆꯥꯛ ꯆꯥꯕ ꯂꯣꯏꯔꯒ ꯉꯥꯏꯍꯥꯛ ꯄꯣꯊꯥꯅꯔꯦ꯫ ꯑꯗꯨꯒ, ꯑꯣꯏ, ꯃꯤꯒꯨ, ꯁꯨꯁꯥꯟ꯫ I am Susan. ꯅꯪꯗꯤ? I am Miguel ꯍꯥꯏꯔꯣ꯫ I am Miguel. ꯑꯉꯥꯡꯁꯤꯡꯁꯦ ꯃꯣꯏ ꯅꯨꯡꯉꯥꯏꯔꯤ ꯀꯟꯅ꯫ ꯑꯩꯗꯤ ꯌꯥꯎꯕꯤꯔꯛꯀꯅꯨ ꯑꯗꯨꯝ꯫ ꯃꯃꯥꯗꯤ ꯌꯥꯎꯕ ꯌꯥꯗꯦ꯫ ꯃꯃꯥꯗꯤ ꯃꯤꯍꯨꯟ ꯆꯣꯡꯉꯦ, ꯑꯩꯅ ꯚꯤꯗꯤꯑꯣ ꯅꯝꯃꯛꯀꯗ꯭ꯔꯅ꯫ ꯃ꯭ꯌꯨꯖꯤꯛ ꯌꯥꯎꯗꯕꯤ ꯗꯥꯟꯁ ꯇꯧꯈꯥꯏꯔꯤ ꯃꯥ꯫ ꯑꯩ ꯏꯪꯂꯤꯁ ꯁꯣꯡ ꯀꯥꯞꯄꯗꯧꯔꯦ꯫ You and me, ꯍꯥꯏꯔꯣ꯫ Gentle shine and shine and stay in the sky. Boy, you and me is more than a romance. Boy, you and me is better than the great sky. ꯁꯤꯡꯖꯨꯒ ꯑꯗꯒꯤ ꯀꯩꯅꯣꯒ, ꯀꯩꯕ, ꯁꯧꯒ꯭ꯔꯤ ꯊꯣꯡꯕꯒ ꯆꯥꯅꯤꯅ ꯃꯦꯊꯤ ꯂꯩꯔꯨꯔꯦ, ꯑꯋꯥꯊꯕꯤ ꯂꯩꯔꯨꯔꯦ, ꯀꯩꯊꯦꯜ ꯃꯇꯦꯛ ꯑꯃ ꯆꯠꯊꯣꯛꯎꯔꯦ, ꯑꯗꯨꯒ ꯍꯜꯂꯛꯑꯦ꯫ ꯍꯧꯖꯤꯛ ꯁꯤꯡꯖꯨ ꯁꯨꯅꯕ ꯇꯌꯥꯔꯤ ꯇꯧꯔꯅꯤ꯫ ꯑꯉꯥꯡꯁꯤꯡꯁꯦ ꯁꯥꯟꯅꯄꯣꯠ ꯄꯥꯝꯃꯦ, ꯑꯗꯨꯒꯤ ꯁꯤ ꯂꯧꯔꯁꯦ ꯍꯥꯏꯔꯣ? ꯁꯤ ꯂꯧꯔꯁꯦ꯫ ꯁꯨꯁꯥꯟ, ꯅꯪꯅ ꯀꯩ ꯄꯥꯝꯃꯤꯕ? ꯁꯨꯁꯥꯟ, ꯁꯨꯁꯥꯟ, क्या चाहिए तुमको? ꯃꯃꯥꯗꯤ ꯍꯪꯉꯛꯀꯅꯨꯀꯣ꯫ ꯃꯃꯥꯗꯤ ꯍꯪꯉꯛꯀꯅꯨ꯫ ꯑꯉꯥꯡ ꯑꯃꯨꯛ ꯃꯄꯥꯟ ꯊꯣꯛꯂꯛꯁꯦ꯫ ꯃꯤꯒꯨ, ये चाहिए तुमको? हाँ, मीगू। मिगेल, तुमको ये चाहिए? ये चाहिए? और भैया, ये कितने का है? सुशांत, तुम क्या चाहिए? ꯑꯄꯥꯝ ꯑꯄꯥꯝꯕ ꯈꯜꯂꯤ꯫ ꯀꯩ ꯄꯥꯝꯒꯦꯗꯤ ꯍꯥꯏꯌꯨ ꯌꯥꯗꯦ, ꯑꯗꯨꯒ ꯃꯥ ꯍꯧꯖꯤꯛꯇꯤ ꯑꯄꯥꯝꯕ ꯈꯜꯂꯦ꯫ ꯁꯤ ꯑꯅꯣꯞꯁꯦ ꯎꯞꯄꯒ꯫ कितना ये दो ना? ꯂꯧꯔꯦ ꯍꯧꯖꯤꯛ ꯑꯉꯥꯡ ꯑꯅꯤꯒꯤ꯫ नाम क्या है? ꯏꯕ꯭ꯔꯥꯟ꯫ ꯃꯤꯒꯦꯜꯒꯤ ꯈꯣꯡꯎꯞꯁꯦꯕ ꯃꯈꯣꯡꯒ ꯊꯥꯡ ꯊꯥꯡ ꯆꯠꯂꯤ, ꯂꯥꯏꯠ ꯀꯥꯞꯄꯦꯅ꯫ ꯌꯨꯕꯤ ꯃꯍꯤ ꯊꯛꯐꯝꯗ ꯑꯃꯨꯛ ꯂꯥꯛꯑꯦ ꯍꯧꯖꯤꯛ꯫ ꯀꯜꯂꯦ ꯌꯥꯝꯅ꯫ ꯑꯍꯟ ꯑꯣꯏꯖꯩ ꯍꯥꯏꯕ ꯋꯥꯅꯤ ꯌꯨꯕꯤꯁꯦ꯫ थोड़ा सा टेस्ट करो, सुजाता। मीगू, टेस्टी है, टेस्टी है। नारियल पानी टेस्टी। ꯆꯠꯁꯤ ꯂꯥꯛꯑꯣ, ꯌꯨꯕꯤ ꯃꯍꯤ ꯊꯛꯄ ꯂꯣꯏꯔꯦ꯫ ꯍꯧꯖꯤꯛ ꯍꯜꯂꯁꯤ꯫ ꯑꯉꯥꯡ ꯑꯅꯤ ꯁꯥꯟꯅꯔꯤ꯫ ꯃꯣꯏ ꯁꯥꯟꯅꯕꯁꯨ ꯁꯥꯟꯅꯁꯨ꯫ हम पहले फ्रूट्स थोड़ा सा मैंगो। मीगू, क्या खेल रहे हो? यस, तुम क्या कर रही हो? ꯏꯁꯤꯡꯒ ꯀꯨꯀꯔ ꯀꯥꯝꯗꯣꯏꯔꯥ? ꯀꯨꯀꯔ ꯃꯈꯨꯝꯗꯤ? राइस नहीं है तो पानी से काम चला दो। चावल दे दूं क्या? हाँ, दे दो। मीगू, मीगू, तुम क्या बना रहे? चाय बना रहे कि? चावल दो, चावल दो, चावल दो, चावल दो। चावल दो। फिर हम सच में पका के खाएंगे। क्या ग्राइंड कर रहे हो? हाँ? चाय की पाउडर को। दर दर का चुचिंदा ꯍꯥꯏꯔꯤ꯫ क्या ग्राइंड कर रहे हो? बोलो, मुंह से बोलो। जूस बना रहे क्या मीगू? जूस बना रहे? राइस किसके पास है? ꯑꯉꯥꯡ ꯑꯣꯏꯔꯤꯉꯩ ꯄꯨꯟꯁꯤꯁꯦ ꯅꯨꯡꯉꯥꯏꯕꯅꯤꯗ꯫ ꯁꯥꯟꯅꯕꯗ ꯕꯤꯖꯤ ꯑꯣꯏ꯫ ꯑꯩꯈꯣꯏꯗꯤ ꯀꯌꯥꯝ ꯅꯨꯡꯉꯥꯏꯗꯣꯏꯅꯣ? ꯐꯣꯟꯁꯦ ꯇꯥꯒꯦ ꯇꯧꯋꯦ꯫ राइस दे दो फ्रेंड्स। क्या? राइस दे दो, हमारे पास राइस नहीं है। ठीक है, अभी दे देते हो। ꯍꯧꯖꯤꯛ ꯆꯥꯗꯣꯔꯦ꯫ ꯁꯧꯒ꯭ꯔꯤ ꯃꯍꯤ ꯊꯛꯊꯗꯣꯔꯦ꯫ ꯁꯧꯒ꯭ꯔꯤꯁꯦ ꯊꯣꯡꯕ ꯀꯣꯝꯄꯥꯛ ꯑꯃꯅꯤ ꯑꯃꯨꯛꯇ ꯌꯦꯡꯉꯨ꯫ ꯁꯤꯁꯦ ꯑꯩꯒꯤꯅꯦ, ꯑꯩꯒꯤ꯫ ꯑꯩꯈꯣꯏ ꯅꯥꯎꯕꯤꯒꯤꯅꯦ꯫ ꯑꯗꯨꯒ ꯁꯤꯗꯅ ꯁꯤꯡꯖꯨ ꯂꯩꯔꯦ꯫ ꯁꯤꯡꯖꯨꯁꯦ ꯇꯥꯁꯜꯂꯒ ꯊꯝꯕꯒꯤꯅꯤꯀꯣ꯫ ꯑꯁ, ꯈꯨꯌꯥꯝ ꯑꯃꯅꯤ꯫ ꯆꯥꯛꯁꯤꯗ ꯂꯩꯔꯦ꯫ ꯑꯗꯨꯒ ꯑꯉꯥꯡꯈꯩꯅ ꯌꯦꯔꯨꯝ, ꯑꯟꯗꯥ ꯚꯨꯔꯖꯤ꯫ ꯑꯟꯗꯥ ꯚꯨꯔꯖꯤ ꯇꯧꯕꯤꯔꯦ꯫ ꯅꯣꯏꯔꯒ ꯍꯜꯂꯣ ꯁꯤꯅꯦꯕ꯫ ꯅꯣꯏꯔꯒ ꯍꯜꯂꯣ꯫ ꯑꯗꯨꯕꯨ ꯃꯩꯇꯩ ꯍꯤꯟꯖꯥꯡ ꯉꯥꯛꯇꯅꯤ ꯆꯥꯏ ꯃꯌꯥꯝꯁꯦ, ꯁꯥ ꯉꯥ ꯑꯝꯇ ꯆꯥꯗ꯭ꯔꯤꯁꯦ꯫ ꯁꯤ ꯐꯔꯤꯅꯤ꯫ ꯃꯌꯥꯝ ꯁꯤꯡꯖꯨꯁꯦ ꯍꯥꯎꯗꯣꯏ ꯃꯥꯟꯕ꯭ꯔꯣ? ꯆꯦꯡꯁꯦ ꯀꯩ ꯆꯦꯡꯅꯣ ꯁꯤ? ꯁꯨꯅꯥ ꯃꯁꯨꯔꯤ꯫ ꯁꯨꯅꯥ ꯃꯁꯨꯔꯤ꯫ ꯍꯥꯎꯗꯣꯏ ꯃꯥꯜꯂꯦ ꯁꯤꯡꯖꯨꯁꯦ꯫ ꯑꯗꯣ ꯃꯌꯥꯝ ꯑꯩꯈꯣꯏꯗꯤ ꯑꯗꯨꯝ ꯆꯥꯕꯒꯤ ꯚꯤꯗꯤꯑꯣꯁꯦ ꯄꯥꯛ ꯅꯝꯗꯦ, ꯑꯗꯨꯅꯤ ꯃꯌꯥꯝ ꯄꯨꯜꯂꯒꯗꯤ ꯊꯝꯃꯒꯦ꯫ ꯑꯗꯣ ꯉꯁꯤꯅ ꯃꯇꯦꯛ ꯃꯇꯦꯛꯅꯤ ꯑꯗꯨꯝ꯫ ꯉꯥ ꯀꯧꯇꯥ ꯑꯣꯏꯅ ꯇꯧꯗꯣꯔꯦ꯫ ꯉꯥ ꯀꯧꯇꯥ ꯑꯣꯏꯅ ꯊꯣꯡꯉꯅꯤ꯫ ꯍꯧꯖꯤꯛ ꯉꯥ ꯀꯧꯇꯥ ꯍꯥꯡꯗꯣꯛꯑꯦ꯫ ꯃꯍꯤ ꯃꯌꯥꯝꯁꯦ ꯌꯦꯡꯉꯨꯅꯦ, ꯍꯧꯖꯤꯛ ꯍꯩꯗꯣꯔꯛꯀꯦ꯫ ꯑꯣ, ꯆꯥꯎꯏꯍꯦ꯫ ꯃꯇꯨꯝ ꯌꯥꯝꯅꯒ ꯌꯥꯎꯕ ꯅꯠꯇꯦꯅꯦ ꯁꯤꯗꯤ꯫ ꯉꯥ ꯀꯧꯇꯥꯁꯦ ꯑꯃꯇꯪꯁꯦ ꯌꯥꯝꯗ꯭ꯔꯦ, ꯑꯗꯨꯅ ꯑꯅꯤ ꯑꯣꯏꯅ ꯇꯧꯔꯦ꯫ ꯑꯗꯣ ꯌꯥꯝ ꯇꯣꯏ ꯍꯥꯏꯕ ꯉꯥꯁꯦ ꯃꯅꯨꯡꯁꯦ꯫ ꯁꯤꯕꯨꯗꯤ ꯈꯔ ꯐꯔꯦ꯫ ꯇꯣ, ꯁꯤꯗꯤ ꯈꯔ ꯐꯔꯦꯕꯀꯣ, ꯁꯣꯝ ꯅꯥꯀꯟꯗꯤ ꯈꯔ ꯐꯔꯦ, ꯑꯗꯨ ꯑꯃꯗꯤ ꯌꯥꯝ ꯇꯣꯏ ꯂꯩꯔꯝꯃꯦ ꯉꯥꯁꯦ꯫ ꯑꯗꯣ ꯑꯗꯨꯝ ꯊꯣꯡꯉꯒꯦ꯫ ꯇꯥꯎꯔ ꯊꯣꯡꯒꯗꯕꯅꯦ, ꯑꯗꯨꯕꯨ ꯇꯣꯏꯔꯕꯅꯤꯅ ꯀꯃꯥꯏꯅ ꯇꯧꯗꯣꯏꯅꯣ ꯑꯩ ꯈꯪꯗꯦ, ꯌꯦꯡꯈꯤꯒꯦ꯫ ꯊꯥꯎ ꯈꯤꯇꯪ ꯍꯥꯞꯄꯒ ꯁꯨꯃꯥꯏꯅ ꯑꯗꯨꯝ ꯉꯧꯊꯣꯛꯑꯦ ꯉꯥꯁꯦ ꯍꯦꯛꯇ ꯍꯥꯟꯅ꯫ ꯆꯅꯝ ꯇꯤꯜꯍꯧ ꯉꯧꯔꯦ ꯍꯧꯖꯤꯛ꯫ ꯉꯥꯁꯦ ꯇꯣꯏꯔꯕꯅꯤꯅ ꯑꯗꯨꯝ ꯄꯨꯂꯞ ꯑꯗꯨꯝ ꯍꯥꯞꯆꯜꯂꯦ꯫ ꯂꯣꯏꯁꯤꯜꯂꯒꯦ ꯍꯧꯖꯤꯛ꯫ ꯇꯣꯏꯗꯤ ꯇꯣꯏꯔꯦ, ꯑꯗꯨ ꯑꯣꯏꯔꯁꯨ ꯑꯗꯨꯝ ꯆꯥꯏꯁꯤꯜꯂꯒꯦ꯫ ꯂꯣꯏꯔꯦ꯫ ꯉꯁꯤ ꯏꯅꯥꯎꯄꯤ ꯆꯠꯈꯤꯗꯣꯔꯦ, ꯑꯗꯨꯒꯤ ꯄꯅꯤꯔ ꯑꯃ ꯊꯣꯡꯉꯦ, ꯑꯗꯨꯒ ꯁꯧꯒ꯭ꯔꯤ ꯑꯃ ꯊꯣꯡꯉꯦ, ꯑꯗꯨꯒ ꯃꯌꯥꯡꯇꯣꯟꯒ ꯅꯥꯀꯨꯞꯄꯤꯒ ꯕꯣꯔꯥ ꯑꯃ ꯍꯧꯕꯤꯔꯦ, ꯑꯗꯨꯒ ꯄꯥꯟꯒ ꯊꯥꯡꯖꯤꯡꯒ ꯏꯔꯣꯜꯂꯦꯀꯣ ꯁꯤꯗꯩꯁꯤꯗꯅ꯫ ꯄꯥꯟꯒ ꯊꯥꯡꯖꯤꯡꯒ ꯏꯔꯣꯜꯂꯦ, ꯑꯗꯨꯒ ꯑꯉꯥꯡꯈꯩꯒꯤ ꯄꯅꯤꯔ꯫ ꯄꯅꯤꯔꯁꯦ ꯑꯩ ꯁꯣꯝ ꯅꯥꯀꯟ ꯑꯃ ꯇꯧꯔꯤꯉꯩꯗ, ꯊꯕꯛ ꯑꯃ ꯇꯧꯔꯤꯉꯩꯗ ꯃꯅꯤꯡꯁꯦ ꯈꯔ ꯀꯥꯊꯣꯛ ꯂꯩꯔꯝꯃꯦ꯫ ꯁꯤꯗꯩꯗꯅ ꯅꯣꯡꯃꯪꯈꯥ ꯀꯥꯡꯉꯧ, ꯅꯣꯡꯃꯪꯈꯥ ꯃꯄꯥꯟꯗꯣ ꯀꯥꯡꯉꯧ꯫ ꯁꯤꯗ ꯂꯩꯔꯦ꯫ ꯆꯥꯛ ꯌꯥꯝ ꯆꯥꯗꯦ ꯃꯥ꯫ ꯁꯤꯗ ꯄꯅꯤꯔ ꯊꯣꯡꯕ ꯍꯥꯞꯄꯤꯔꯦ꯫ ꯁꯧꯒ꯭ꯔꯤ ꯊꯣꯡꯕꯅꯦ ꯃꯥꯅ ꯌꯥꯝ ꯄꯥꯝꯖꯩꯁꯦ꯫ ꯕꯣꯔꯥꯒ, ꯑꯗꯨꯒ ꯄꯥꯟ ꯏꯔꯣꯝꯕ, ꯃꯥꯏ ꯀꯣꯠꯅꯕ ꯀꯩꯅꯣ, ꯅꯥꯀꯨꯞꯄꯤꯒ ꯃꯌꯥꯡꯇꯣꯟꯒ ꯌꯥꯎꯔꯦ꯫ ꯇꯣꯅꯤꯡꯈꯣꯛꯁꯨ ꯍꯥꯞꯄꯤꯔꯦ꯫ ꯑꯃꯁꯤꯁꯨ ꯁꯤꯔꯤꯗ ꯀꯥꯕꯗ ꯀꯥꯈꯠ ꯀꯨꯝꯗ ꯇꯞꯅ ꯀꯨꯝꯃꯣ ꯍꯥꯏ, ꯃꯥ ꯇꯞꯅ